ꯑꯃꯨꯛ ꯀꯤꯂꯣꯃꯤꯇꯔ 13ꯒꯤ ꯂꯝꯕꯤ ꯁꯦꯝꯈꯤꯕꯁꯦ ꯑꯦꯅꯤ ꯋꯥꯔꯛꯁ ꯗꯤꯄꯥꯔꯠꯃꯦꯟꯗꯔ, IFCTꯗꯔ, ꯅꯣꯠ ꯑꯦ ꯁꯤꯡꯒꯜ ꯄꯩꯁꯥ꯫ ꯑꯩ ꯇꯥꯃꯣꯗꯁꯨ ꯍꯥꯏꯖꯈꯤꯕꯗꯨꯅꯤ, ꯇꯥꯃꯣꯁꯨ ꯄꯩꯁꯥꯁꯤ ꯒꯣꯔꯃꯦꯟꯒꯤ ꯐꯠꯃꯟꯗꯕꯗꯒꯤ ꯉꯁꯤ ꯐꯥꯎꯕ ꯂꯨꯄꯥ 1 ꯐꯥꯎꯕ ꯍꯟꯖꯤꯟꯗꯅ ꯀꯤꯂꯣꯃꯤꯇꯔ 13ꯒꯤ ꯅꯨꯡ ꯊꯥꯕꯁꯦ ꯃꯅꯤꯄꯨꯔ ꯄ꯭ꯔꯖꯥ ꯄꯨꯝꯅꯃꯛꯅꯗꯤ ꯅꯆꯤꯟꯅ ꯂꯧꯊꯣꯛꯈꯤꯕ ꯃꯥꯟꯕꯅꯤ, ꯂꯨꯄꯥ 100 ꯐꯥꯎ ꯂꯧꯗ꯭ꯔꯤꯕꯅꯤ꯫ ꯑꯅꯤꯁꯨꯕꯅ ꯃꯗ꯭ꯔꯁꯥ ꯑꯂꯤꯌꯥ ꯃꯄꯥꯗꯒꯤꯅ ꯗꯥꯝ ꯐꯥꯎꯗ ꯁꯨꯈꯤꯕ ꯀꯣꯏꯂꯥꯁ ꯊꯥꯈꯤꯕꯁꯦ, ꯅꯣꯠ ꯑꯦ ꯁꯤꯡꯒꯜ ꯄꯩꯁꯥ ꯉꯁꯤ ꯐꯥꯎꯕ ꯑꯩ ꯒꯣꯔꯃꯦꯟꯗꯒꯤ ꯂꯧꯗ꯭ꯔꯤꯕꯅꯤ, ꯄ꯭ꯔꯣꯒ꯭ꯔꯥꯝꯁꯨ ꯍꯥꯞꯇ꯭ꯔꯤꯕꯅꯤ꯫ ꯃꯁꯤ ꯃꯌꯥꯝꯅꯗꯤ ꯄꯩꯁꯥ ꯂꯧꯔ ꯂꯧꯔꯒ ꯁꯨꯕ ꯃꯥꯟꯕꯅꯤ꯫ ꯏꯌꯥꯝꯕꯅ ꯇꯧꯔꯝꯃꯤꯗꯨꯒ ꯆꯞ ꯃꯥꯟꯅꯅꯅꯤ ꯑꯩꯁꯨ ꯇꯧꯔꯤꯁꯦ꯫ ꯆꯤꯐ ꯃꯤꯅꯤꯁꯇꯔꯁꯨ ꯉꯁꯤ ꯌꯥꯎꯔꯤ꯫ ꯑꯩꯈꯣꯏ ꯑꯇꯧꯈꯣꯡ ꯃꯤꯅꯤ ꯗꯥꯝ ꯁꯥꯕ ꯀꯥꯟꯗ ꯀꯔꯣꯔ 4 ꯁꯝꯊꯤꯡ ꯍꯦꯟꯅ ꯆꯪꯕꯁꯦ ꯁꯨꯞꯅꯒꯤ 60 ꯂꯥꯛꯇꯩ ꯍꯦꯟꯅ ꯀꯥꯏꯗ꯭ꯔꯤ꯫ ꯑꯗꯨ ꯁꯨꯕꯗꯤ ꯑꯣꯜꯃꯣꯁ ꯂꯣꯏꯔꯒ ꯊꯝꯃꯤꯕꯅꯦꯕ꯫ ꯏꯃꯥ ꯃꯥꯔꯀꯦꯠꯀꯤ ꯑꯣꯏꯁꯅꯨ ꯅꯠꯇ꯭ꯔꯒ ꯑꯦꯅꯤ ꯗꯤꯕꯂꯞꯃꯦꯟ ꯑꯃ ꯇꯧꯔꯛꯄꯁꯦ ꯂꯣꯏꯅ ꯄꯩꯁꯥ ꯐꯪꯕꯗꯤ ꯅꯠꯇꯦ꯫ ꯑꯗꯨꯃꯥꯏꯅ ꯉꯁꯤ ꯏꯌꯥꯝꯕꯅ ꯍꯥꯏꯈꯤꯕ ꯑꯗꯨꯃꯥꯏꯅ ꯀꯣꯏꯂꯥꯁ ꯊꯥꯕ ꯀꯥꯟꯗ ꯑꯩꯈꯣꯏ ꯑꯂꯤꯌꯥ ꯊꯣꯡꯗꯒꯤꯅ ꯗꯥꯝ ꯐꯥꯎꯒꯤ ꯊꯥꯔꯝꯕꯁꯦ ꯃꯆꯦꯠ ꯈꯔ ꯍꯥꯡꯗ ꯂꯩꯔꯝꯃꯤ꯫ ꯑꯩ ꯄꯣꯀꯦꯠꯇꯒꯤ ꯄꯨꯊꯣꯛꯑꯒ ꯑꯩ ꯍꯦꯛ ꯀꯥꯔꯛꯄꯒ ꯑꯗꯨꯃꯥꯏꯅ ꯃꯦꯟꯁꯤꯟꯕꯅꯤ꯫ ꯉꯁꯤꯁꯨ ꯗꯥꯝꯗꯒꯤ ꯅꯨꯡꯒꯩ ꯐꯥꯎꯁꯦ ꯋꯥꯔꯛ ꯄ꯭ꯔꯣꯒ꯭ꯔꯥꯝ ꯀꯩꯀꯩ ꯑꯃꯐꯥꯎ ꯌꯥꯎꯗ꯭ꯔꯤ꯫ ꯑꯗꯨꯒ ꯌꯥꯝ ꯏꯝꯄꯣꯔꯇꯦꯟ ꯑꯣꯏꯌꯦꯅ ꯑꯩ ꯄꯣꯀꯦꯠꯇꯒꯤ ꯄꯨꯊꯣꯛꯑꯒ ꯂꯥꯈ 40-50 ꯆꯪꯅ ꯑꯩ ꯍꯧꯖꯤꯛ ꯊꯥꯕ ꯂꯣꯏꯁꯤꯟꯅꯉꯥꯏ ꯍꯣꯠꯅꯔꯦ꯫